ꯆꯤꯡꯒꯤ ꯑꯌꯥꯝꯕ ꯑꯩꯈꯣꯏꯒꯤ ꯗꯤꯁꯇ꯭ꯔꯤꯛꯁꯤꯡꯁꯦ ꯎꯃꯪ ꯄꯥꯛ ꯁꯟꯅ ꯀꯣꯛꯊꯣꯛꯂꯒ ꯑꯩꯈꯣꯏꯒꯤ ꯄꯣꯄꯤ ꯄꯥꯝꯕꯤ ꯊꯥꯔꯤꯕꯁꯤꯡ ꯑꯁꯤ ꯑꯩꯈꯣꯏꯒꯤ ꯒꯣꯔꯃꯦꯟꯅ ꯑꯩꯈꯣꯏꯒꯤ ꯃꯦꯀꯥꯅꯤꯖꯝ ꯑꯃ ꯄꯨꯊꯣꯛꯇ꯭ꯔꯒꯗꯤ ꯐꯥꯕ ꯉꯝꯂꯣꯏ ꯍꯥꯏꯕꯒꯤ ꯗꯤꯄ꯭ꯌꯨꯇꯤ ꯆꯤꯐ ꯃꯤꯅꯤꯁꯇꯔ ꯑꯩꯈꯣꯏꯒꯤ ꯂꯣꯁꯤ ꯗꯤꯈꯣꯅ ꯉꯔꯥꯡ ꯍꯥꯎꯁꯇ ꯊꯝꯈꯤꯕ ꯋꯥꯐꯝꯅꯤ꯫ ꯑꯣꯖꯥ, ꯁ꯭ꯋꯥꯏ ꯃꯇꯥꯡꯁꯤꯗ ꯑꯣꯖꯥ ꯑꯝꯇꯒ ꯍꯟꯕꯤꯔꯛꯎꯅꯦ꯫ ꯑꯩꯈꯣꯏꯒꯤ ꯆꯤꯡꯒꯤ ꯗꯤꯁꯇ꯭ꯔꯤꯛꯁꯤꯡꯗ ꯎꯃꯪ ꯄꯥꯛ ꯁꯟꯅ ꯑꯩꯈꯣꯏꯒꯤ ꯀꯣꯛꯊꯣꯛꯂꯒ ꯄꯣꯄꯤ ꯊꯥꯔꯤꯕꯁꯤꯡ ꯑꯁꯦ ꯑꯩꯈꯣꯏꯒꯤ ꯒꯚꯔꯟꯃꯦꯟꯠꯅ ꯑꯩꯈꯣꯏꯒꯤ ꯃꯦꯀꯥꯅꯤꯖꯝ ꯑꯣꯏꯕ, ꯑꯩꯈꯣꯏꯒꯤ ꯃꯦꯀꯥꯅꯤꯖꯝ ꯄꯨꯊꯣꯛꯂꯒ ꯐꯥꯗ꯭ꯔꯒꯗꯤ ꯉꯝꯂꯣꯏ ꯍꯥꯏꯕꯒꯤ ꯋꯥꯐꯝꯅꯤ ꯑꯣꯖꯥ꯫ ꯁ꯭ꯋꯥꯏ ꯃꯇꯥꯡꯁꯤ ꯀꯃꯥꯏ? ꯑꯩ ꯀꯃꯥꯏ ꯍꯥꯏꯖꯒꯦꯕ, ꯑꯍꯥꯟꯕꯗ ꯒꯚꯔꯟꯃꯦꯟꯠꯅ ꯃꯦꯀꯥꯅꯤꯖꯝ ꯄꯨꯊꯣꯛꯄ ꯅꯠꯇ꯭ꯔꯒ ꯄꯨꯊꯣꯛꯇꯕꯒꯤ ꯋꯥꯐꯝꯁꯦ ꯈꯤꯇꯪ ꯊꯩꯗꯣꯛꯑ ꯊꯝꯁꯦꯕ꯫ ꯄꯥꯜꯂꯤꯕ ꯂꯩꯉꯥꯛꯀꯤ MLAꯁꯤꯒꯤ ꯔꯣꯜꯁꯦ ꯀꯩꯅꯣ ꯍꯥꯟꯅ ꯑꯝꯇ ꯌꯦꯡꯃꯤꯟꯅꯁꯦꯕ꯫ MLAꯁꯤ ꯚꯣꯠ ꯀꯥꯔ ꯃꯇꯨꯡꯗ ꯏꯝꯐꯥꯜꯗ ꯀ꯭ꯋꯥꯔꯇꯔ ꯂꯧꯔꯒ ꯑꯗꯨꯝ ꯂꯩꯔꯒ ꯃꯥꯒꯤ ꯈꯨꯡꯒꯪꯒꯤ ꯀꯩꯝꯇ ꯈꯪꯗꯦ ꯍꯥꯏꯕꯗꯤ ꯌꯥꯔꯣꯏꯕ꯫ ꯃꯥꯒꯤ ꯑꯦꯔꯤꯌꯥꯗꯨꯗ, ꯀꯣꯟꯁꯇꯤꯇ꯭ꯌꯨꯑꯦꯟꯁꯤꯗꯨꯗ, ꯃꯥꯒꯤ ꯀꯣꯟꯁꯇꯤꯇ꯭ꯌꯨꯁꯟꯗ ꯏꯁꯤꯡ ꯆꯥꯎꯔꯛꯄ, ꯂꯦꯟꯁ꯭ꯂꯥꯏꯗ ꯇꯧꯔꯛꯄ, ꯅꯠꯇ꯭ꯔꯒ ꯏꯀꯪ ꯊꯣꯛꯂꯛꯄ ꯃꯇꯝꯗ ꯋꯥ ꯉꯥꯡꯕ ꯉꯝꯃꯒꯗꯤ, ꯐꯣꯔꯦꯁ ꯀꯛꯊꯠꯄꯗꯁꯨ MLAꯁꯤꯡꯁꯦ ꯋꯥ ꯉꯥꯡꯕ ꯉꯝꯒꯗꯕꯅꯦꯕꯀꯣ꯫ ꯇꯨꯔꯦꯟ ꯏꯃꯥꯏ ꯅꯦꯝꯊꯔꯛꯄ, ꯏꯁꯤꯡ ꯂꯥꯛꯇꯕ, ꯁꯤꯗꯁꯨ ꯋꯥ ꯉꯥꯡ ꯉꯝꯒꯗꯕꯅꯦꯕ꯫ ꯑꯗꯨꯅ ꯃꯅꯤꯄꯨꯔ ꯒꯣꯔꯃꯦꯟꯒꯤ ꯄꯣꯂꯤꯁꯤ ꯁꯦꯝꯃꯁꯨ ꯁꯦꯝꯕꯅꯤꯀꯣ, ꯑꯗꯨꯒ ꯄꯥꯔꯇꯤꯀꯨꯂꯔ ꯀꯣꯟꯁꯇꯤꯇ꯭ꯌꯨꯑꯦꯟꯁꯤꯒꯤ MLAꯁꯤꯡꯗꯨꯗ ꯔꯦꯁꯄꯣꯟꯁꯤꯕꯜ ꯑꯣꯏꯕ ꯕꯨꯛ ꯑꯃ ꯇꯧꯕ ꯑꯃꯗꯤ ꯆꯪꯉꯦꯕ꯫ ꯄꯥꯔꯇꯤꯀꯨꯂꯔꯂꯤ SDOꯁꯤꯡ, ꯐꯣꯔꯦꯁ ꯑꯣꯐꯤꯁꯔꯁꯤꯡ, ꯑꯗꯩ SDCꯁꯤꯡ, DCꯁꯤꯡ ꯈꯛꯇ ꯅꯠꯇꯅꯀꯣ, ꯀ꯭ꯂꯥꯏꯃꯦꯠ ꯆꯦꯟꯖ ꯑꯦꯟ ꯑꯦꯟꯚꯥꯏꯔꯟꯃꯦꯟꯒꯤ ꯗꯤꯄꯥꯔꯠꯃꯦꯟꯁꯤꯁꯨ ꯃꯥꯁꯨ ꯗꯤꯁꯇ꯭ꯔꯤꯛ ꯂꯦꯚꯦꯜꯗ ꯀꯔꯤ ꯀꯔꯤ ꯊꯕꯛ ꯇꯧꯔꯤ, ꯀꯔꯤ ꯀꯔꯤ ꯑꯣꯄꯔꯦꯠ ꯇꯧꯔꯤ ꯍꯥꯏꯕꯗꯣ ꯑꯩꯈꯣꯏ ꯐꯖꯅ ꯈꯪꯕ ꯑꯃ ꯆꯪꯉꯦꯕ꯫ ꯄꯥꯔꯇꯤꯀꯨꯂꯔ MLA ꯑꯃꯒꯤ ꯖꯒꯥꯗ ꯆꯍꯤ ꯑꯃꯗ, ꯀꯣꯟꯁꯇꯤꯇ꯭ꯌꯨꯑꯦꯟꯁꯤ ꯑꯃꯗ ꯆꯍꯤ ꯑꯃꯗ 30% ꯐꯣꯔꯦꯁ ꯔꯤꯖꯔꯚ ꯀꯛꯊꯠꯈ꯭ꯔꯦ ꯍꯥꯏ ꯇꯥꯔꯗꯤ, ꯃꯗꯨ ꯃꯥ ꯔꯦꯁꯄꯣꯟꯁꯤꯕꯜ ꯑꯣꯏꯔꯣꯏꯗꯣꯏ ꯃꯔꯝꯁꯦ ꯀꯩꯅꯣꯕ? ꯁ꯭ꯇꯦꯠ ꯒꯣꯔꯃꯦꯟ ꯈꯛꯇꯪꯗ ꯇꯥꯏꯅꯕ ꯌꯥꯕ꯭ꯔꯥ? ꯁ꯭ꯇꯦꯠꯀꯤ ꯑꯦꯁꯦꯝꯕ꯭ꯂꯤꯁꯤꯅ ꯃꯗꯨꯒꯨꯝꯕ ꯀꯟꯁꯔꯟ ꯑꯣꯏꯕ MLAꯁꯤꯡ, ꯑꯗꯨꯗ ꯇꯥꯔꯝꯕ, ꯄꯣꯁꯇꯤꯡ ꯇꯥꯔꯝꯕ ꯑꯣꯐꯤꯁꯔꯁꯤꯡꯗꯨꯒꯤ ꯃꯊꯛꯇ ꯑꯦꯛꯁꯟ ꯂꯧꯕ ꯉꯝꯕꯒꯤ ꯀꯦꯄꯦꯕꯤꯂꯤꯇꯤ ꯑꯃ ꯂꯩꯒꯗꯕꯅꯦ, ꯕꯨꯛ ꯇꯧꯕꯒꯤ ꯀꯦꯄꯦꯕꯤꯂꯤꯇꯤ ꯑꯃ ꯂꯩꯒꯗꯕꯅꯦꯕ꯫ ꯃꯔꯝꯗꯤ ꯍꯨꯔꯥꯟꯕꯅ ꯍꯨꯔꯥꯟꯈ꯭ꯔꯦꯅ ꯍꯨꯔꯥꯟꯈꯤꯕꯁꯤ ꯀꯅꯥꯗ ꯇꯥꯏꯅꯒꯅꯤ ꯍꯥꯏꯕꯗ ꯂꯣ ꯑꯦꯟꯐꯣꯔꯁꯃꯦꯟ ꯑꯦꯖꯦꯟꯁꯤꯗ ꯇꯥꯏꯅꯒꯗꯕꯅꯤ꯫ ꯂꯣ ꯑꯦꯟꯐꯣꯔꯁꯃꯦꯟ ꯑꯦꯖꯦꯟꯁꯤꯅ ꯃꯇꯝ ꯆꯥꯅ ꯃꯊꯧ ꯇꯧꯍꯟꯕꯁꯤꯅ ꯀꯅꯥꯒꯤ ꯃꯊꯧꯅꯣ? ꯄꯕ꯭ꯂꯤꯛꯅ ꯏꯟꯐꯣꯔꯃꯦꯁꯟ ꯄꯤꯔꯀꯥꯟꯗ ꯇꯧꯒꯗꯕꯅꯤ꯫ ꯄꯕ꯭ꯂꯤꯛꯅ ꯈ꯭ꯋꯥꯏꯗꯒꯤ ꯐꯥꯔꯁꯇ ꯄꯨꯂꯤꯁꯇ ꯅꯠꯇ꯭ꯔꯒ ꯂꯣ ꯑꯦꯟꯐꯣꯔꯁꯃꯦꯟꯗ ꯆꯠꯇ꯭ꯔꯤꯉꯩꯗ ꯑꯍꯥꯟꯕ ꯏꯟꯐꯣꯔꯝ ꯇꯧꯗꯣꯏꯁꯤ MLAꯅꯦꯕ꯫ ꯃꯔꯝꯗꯤ ꯃꯥꯒꯤ ꯃꯤꯁꯤꯅ ꯈ꯭ꯋꯥꯏꯗꯒꯤ ꯃꯁꯤꯡ ꯌꯥꯝꯃꯤꯅꯤ, ꯄꯨꯂꯤꯁꯀꯤꯗꯤ ꯃꯤ ꯂꯩꯖꯄꯣꯟꯇꯦꯕ, ꯃꯣꯏꯗꯤ ꯀ꯭ꯔꯥꯏꯝ ꯊꯣꯛꯀꯥꯟꯗ ꯂꯥꯛꯄꯩ ꯋꯥꯅꯤ꯫ ꯑꯗꯨꯅ MLA, concern MLAꯁꯤꯡꯁꯤꯗ ꯍꯥꯟꯅ ꯀꯩꯅꯣꯁꯦ, ꯑꯩꯈꯣꯏꯒꯤ ꯁꯤꯒꯨꯝꯕ ꯏꯁꯨꯁꯤꯒꯤ ꯃꯇꯥꯡꯗ ꯃꯈꯣꯏꯗ ꯕꯨꯛ ꯇꯧꯕꯒꯤ ꯂꯦꯚꯦꯜ ꯐꯥꯎ ꯄꯨꯈꯠꯄ ꯉꯝꯅꯕ ꯑꯗꯨꯒꯨꯝꯕ ꯁ꯭ꯇꯦꯞ ꯑꯃꯗꯤ ꯇꯉꯥꯏ ꯐꯗꯦꯅ ꯁꯨꯃꯥꯏꯅ ꯊꯝꯖꯒꯦ꯫